ꯂꯛꯄꯁꯨ ꯃꯥꯅ ꯍꯥꯏꯔꯛꯄꯅꯤ ꯄꯥꯝꯃꯤ ꯐꯣꯡꯂꯛꯄꯁꯨ ꯃꯥꯅ ꯐꯣꯡꯂꯛꯄꯅꯤ ꯀꯥꯏꯅꯁꯦ ꯍꯧꯔꯛꯄꯁꯨ ꯃꯥꯅ ꯍꯧꯔꯛꯄꯅꯤ ꯊꯃꯣꯏꯁꯦ ꯁꯥꯟꯅꯔꯝꯂꯦ ꯍꯣ ꯃꯥꯅ ꯁꯥꯟꯅꯔꯝꯂꯦ ꯊꯥꯖꯔꯨꯕꯅ ꯑꯩꯅ ꯋꯥꯔꯤꯕꯅꯤ ꯄꯥꯝꯖꯔꯨꯕꯅ ꯑꯩꯅ ꯀꯞꯆꯕꯅꯤ ꯀꯥꯏꯔꯕ ꯊꯃꯣꯏꯁꯦ ꯑꯩꯅ ꯄꯨꯗꯨꯅ ꯍꯤꯡꯂꯤ ꯋꯥꯖꯕꯁꯦ ꯃꯥꯒꯤ ꯑꯩꯅ ꯎꯔꯝꯂꯣꯏ ꯃꯥꯅ ꯍꯣ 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 ꯊꯃꯣꯏ ꯁꯦꯡꯅ ꯑꯩꯅ ꯅꯨꯡꯁꯤꯔꯨꯕꯅ ꯀꯥꯏꯅꯕꯗ ꯑꯩꯅ ꯀꯞꯂꯤꯕꯅꯤ ꯃꯥꯇꯕꯨ ꯑꯩꯇꯒꯤꯅꯤ ꯈꯜꯂꯨꯕ ꯋꯥꯈꯜꯁꯤꯅ ꯊꯃꯣꯏꯅ ꯍꯟꯖꯤꯟ ꯍꯟꯖꯤꯟ ꯋꯥꯔꯤꯕꯅꯤ ꯈꯪꯍꯧꯗꯅ ꯀꯥꯏꯅꯈꯤꯕ ꯃꯤꯀꯨꯞꯇꯨꯗ ꯈꯪꯍꯧꯗꯅ ꯆꯤꯟꯊꯔꯛꯈꯤ ꯃꯤꯠꯂꯨ ꯄꯤꯔꯥꯡ ꯈꯪꯍꯧꯗꯅ ꯂꯥꯞꯅꯈꯤꯕ ꯃꯤꯀꯨꯞꯇꯨꯗ ꯎꯉꯝꯗꯕ ꯃꯩꯆꯥꯛ ꯑꯃ ꯐꯥꯎꯔꯛꯈꯤ ꯊꯃꯣꯏꯗ ꯀꯥꯏꯔꯕ ꯊꯃꯣꯏꯁꯦ ꯑꯩꯅ ꯄꯨꯗꯨꯅ ꯍꯤꯡꯂꯤ ꯋꯥꯖꯕꯁꯦ ꯃꯥꯒꯤ ꯑꯩꯅ ꯎꯔꯝꯂꯣꯏ ꯃꯥꯅ ꯍꯣ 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 ꯍꯣ